ꯃꯅꯤꯄꯨꯔꯒꯤ ꯈꯨꯡꯒꯪ ꯑꯃꯗ ꯔꯥꯖꯨ ꯀꯧꯕ ꯌꯥꯝꯅ ꯄꯪꯕ ꯅꯨꯄꯥ ꯑꯃ ꯂꯩꯔꯝꯃꯤ꯫ ꯃꯍꯥꯛ ꯄꯪꯕꯇꯁꯨ ꯅꯠꯇꯅ ꯊꯕꯛ ꯏꯟꯈꯥꯡ ꯁꯨꯕꯗꯁꯨ ꯌꯥꯝꯅ ꯇꯜꯂꯝꯃꯤ꯫ ꯃꯍꯥꯛꯀꯤ ꯍꯥꯏꯕꯕꯨ ꯅꯣꯡꯉꯥꯟꯕꯗꯒꯤ ꯅꯨꯃꯤꯠ ꯇꯥꯐꯥꯎ ꯇꯨꯝꯕꯒ ꯆꯥꯕꯒꯇꯅ ꯃꯊꯧꯗꯥꯡ ꯑꯣꯏꯔꯝꯃꯤ꯫ ꯃꯍꯥꯛꯀꯤ ꯅꯨꯄꯤꯅ ꯃꯤꯒꯤ ꯃꯌꯨꯝꯗ ꯆꯠ ꯆꯠꯇꯨꯅ ꯊꯕꯛ ꯏꯟꯈꯥꯡ ꯇꯧꯔꯨꯔꯒ ꯐꯪꯂꯛꯄ ꯁꯦꯟꯐꯝ ꯑꯗꯨꯅ ꯃꯈꯣꯏꯒꯤ ꯏꯃꯨꯡ ꯑꯗꯨ ꯄꯨꯔꯝꯃꯤ꯫ ꯃꯁꯤꯒꯤ ꯅꯨꯄꯥꯁꯤ ꯌꯦꯡꯉꯨꯅꯦ, ꯍꯧꯖꯤꯛꯐꯥꯎ ꯇꯨꯝꯗꯨꯅ ꯂꯩꯔꯦꯕ꯫ ꯍꯧꯖꯤꯛꯄꯨ ꯇꯨꯝꯕ ꯃꯇꯝꯂꯕ? ꯄꯨꯡꯁꯦ ꯑꯥ ꯌꯧꯈ꯭ꯔꯕꯅꯦꯕ꯫ ꯊꯕꯛ ꯁꯨꯕꯅ ꯃꯔꯣꯜ ꯑꯃ ꯇꯜꯂꯤꯕ꯫ ꯃꯥꯅ ꯁꯨꯝ ꯇꯜꯂꯤ ꯍꯥꯏꯗꯨꯅ ꯊꯕꯛ ꯁꯨꯍꯟꯗ꯭ꯔꯕꯗꯤ ꯑꯩꯈꯣꯏꯁꯦ ꯆꯥꯎꯈꯠꯄ ꯁꯨꯡꯉꯝ ꯉꯝꯂꯔꯣꯏ꯫ ꯑꯗꯨꯅ ꯑꯩ ꯃꯉꯣꯟꯗ ꯀꯔꯤ ꯀꯔꯤꯅꯣ ꯈꯔ ꯍꯥꯏꯖꯤꯜꯂꯒ ꯃꯥꯕꯨ ꯊꯕꯛ ꯁꯨꯍꯟꯗꯕ ꯌꯥꯗ꯭ꯔꯦ꯫ ꯇꯥꯃꯣ, ꯍꯧꯒꯠꯂꯣ ꯇꯥꯃꯣ, ꯄꯨꯡꯁꯦ ꯑꯥ ꯌꯧꯈ꯭ꯔꯦꯃꯦ꯫ ꯅꯪꯕꯨ ꯍꯧꯖꯤꯛꯐꯥꯎ ꯇꯨꯝꯕ ꯃꯇꯝꯂꯃꯦ? ꯍꯧꯒꯠꯂꯣ ꯇꯥꯃꯣ꯫ ꯀꯔꯤꯅꯣ ꯂꯩꯃ? ꯅꯣꯡꯉꯥꯟꯕꯗ ꯉꯥꯏꯔꯤ, ꯅꯪꯅ ꯄꯪꯂꯥꯎꯗ ꯂꯥꯎꯔꯤꯕꯁꯤꯕꯣ? ꯉꯥꯏꯍꯥꯛꯇ ꯇꯨꯝꯕꯁꯤꯗ ꯇꯨꯝꯕꯒ ꯂꯣꯏꯅ ꯀꯥꯏꯔꯦꯃꯦ꯫ ꯅꯪꯒꯤ ꯊꯕꯛ ꯆꯠꯐꯝ ꯊꯣꯛꯄꯗꯣ ꯑꯗꯨꯝ ꯆꯠꯂꯨ ꯌꯥꯗ꯭ꯔꯣ? ꯑꯩꯒꯤ ꯊꯕꯛ ꯆꯠꯄꯒ ꯂꯥꯏꯔꯤꯌꯦ꯫ ꯇꯥꯃꯣꯁꯤꯕꯨ ꯏꯀꯥꯏꯕꯒ ꯑꯃꯠꯇ ꯈꯪꯗ꯭ꯔꯕ꯭ꯔꯣ? ꯑꯁꯨꯛ ꯆꯥꯎꯅ ꯇꯥꯃꯣ ꯑꯃ ꯂꯩꯔꯒ, ꯑꯁꯨꯛ ꯅꯍꯥ ꯑꯣꯏꯔꯤꯕ ꯅꯨꯄꯤ ꯑꯩꯅ ꯃꯤꯒꯤ ꯃꯌꯨꯝꯗ ꯆꯠꯇꯨꯅ ꯊꯕꯛ ꯏꯟꯈꯥꯡ ꯁꯨꯕꯁꯤꯕꯨ ꯇꯥꯃꯣꯁꯤꯕꯨ ꯏꯀꯥꯏꯕ ꯑꯃꯠꯇ ꯈꯪꯗ꯭ꯔꯕ꯭ꯔꯣ? ꯑꯩꯗꯤꯅꯦ, ꯂꯝꯕꯦꯟꯗꯒ ꯆꯠꯇꯧꯕꯒ ꯇꯜꯂꯕꯖꯥꯠꯅꯤ꯫ ꯅꯨꯄꯥ ꯅꯍꯥꯁꯤꯡꯅꯅꯦ ꯑꯩꯉꯣꯟꯗ ꯂꯛꯅꯕꯅ ꯌꯥꯗ꯭ꯔꯦ꯫ ꯀꯔꯤ ꯍꯥꯏꯕ? ꯅꯨꯄꯥ ꯅꯍꯥꯁꯤꯡꯅ ꯅꯪꯉꯣꯟꯗ ꯂꯛꯅꯔꯛꯏꯕ? ꯐꯔꯦ, ꯉꯁꯤꯗꯒꯤ ꯅꯪ ꯊꯣꯡꯒꯥꯟꯒ ꯑꯃꯠꯇ ꯊꯣꯛꯎꯔꯅꯨ꯫ ꯃꯤꯒꯤ ꯃꯌꯨꯝꯗ ꯊꯕꯛ ꯁꯨꯕꯁꯨ ꯇꯣꯛꯑꯣ꯫ ꯑꯩ ꯑꯣꯏꯅ ꯅꯪꯒꯤ ꯃꯍꯨꯠ ꯁꯤꯜꯂꯒ ꯊꯕꯛ ꯁꯨꯕ ꯆꯠꯂꯒꯦ꯫ ꯑꯩꯅꯦ, ꯊꯕꯛ ꯑꯃꯨꯛꯇ ꯊꯤꯔꯨꯈꯤꯒꯦ, ꯁꯨꯐꯝ ꯅꯣꯝꯐꯝ ꯂꯩꯕ꯭ꯔꯥ ꯍꯥꯏꯗꯨꯅ꯫ ꯅꯪ ꯆꯥꯛ ꯏꯁꯤꯡꯒ ꯂꯣꯏꯁꯤꯜꯂꯒ ꯒ꯭ꯌꯥꯟ ꯇꯥꯅ ꯂꯩꯔꯝꯃꯨ꯫ ꯑꯩ ꯆꯠꯂꯨꯈꯤꯒꯦꯀꯣ꯫ ꯑꯁꯨꯝꯅ ꯔꯥꯖꯨ ꯇꯨꯝ ꯍꯦꯛ ꯍꯧꯒꯠꯄꯒ ꯃꯆꯤꯟ ꯃꯌꯥ ꯁꯦꯡꯗꯕ ꯃꯈꯩ ꯊꯕꯛ ꯊꯤꯕꯅꯤ ꯍꯥꯏꯗꯨꯅ ꯃꯌꯨꯝꯗꯒꯤ ꯊꯣꯛꯂꯛꯂꯝꯃꯤ꯫ ꯀꯗꯥꯏꯗꯅꯣ ꯑꯩꯅ ꯊꯕꯛ ꯁꯨꯐꯝ ꯊꯤꯔꯨꯗꯣꯏꯁꯤꯕꯣ? ꯑꯩꯗꯤ ꯑꯃꯨꯛꯐꯥꯎ ꯊꯕꯛ ꯁꯨꯕꯁꯨ ꯅꯠꯇꯦ꯫ ꯀꯅꯥꯗꯅꯣ ꯑꯩꯅ ꯍꯪꯂꯨꯗꯣꯏꯁꯤꯕꯣ? ꯌꯨꯝꯗꯒꯤꯗꯤ ꯊꯕꯛ ꯊꯤꯕꯅꯤ ꯍꯥꯏꯗꯨꯅ ꯊꯣꯛꯂꯛꯂꯦ꯫ ꯀꯔꯤꯅꯣ ꯑꯩꯅ ꯍꯧꯖꯤꯛ ꯇꯧꯒꯗꯧꯔꯤꯁꯦ? ꯀꯥꯟꯅꯗꯦ꯫ ꯃꯁꯤꯗ ꯂꯩꯔꯤꯕ ꯍꯣꯇꯦꯜ ꯑꯁꯤꯗ ꯌꯥꯎꯕ ꯌꯥꯒꯗ꯭ꯔꯥ ꯍꯥꯏꯗꯨꯅ ꯍꯦꯛꯇ ꯍꯪꯂꯒꯦ꯫ ꯈꯨꯔꯥ, ꯈꯨꯔꯥꯒꯤ ꯍꯣꯇꯦꯜꯁꯤ ꯊꯕꯛ ꯏꯟꯈꯥꯡ ꯇꯧꯅꯕ ꯃꯤ ꯍꯥꯞꯀꯗꯧꯕꯒ ꯂꯩꯕꯔꯣ? ꯂꯩꯔꯒꯗꯤ ꯈꯨꯔꯥꯒꯤ ꯍꯣꯇꯦꯜꯁꯤꯗ ꯑꯩ ꯌꯥꯎꯖꯒꯦ꯫" ꯑꯣꯟꯊꯣꯛꯅꯁꯨ ꯇꯥꯟ ꯆꯥꯅ ꯍꯪꯉꯛꯈ꯭ꯔꯦꯗ ꯏꯕꯨꯡꯉꯣ꯫ ꯑꯩꯁꯨ ꯍꯣꯇꯦꯜꯒꯤ ꯃꯤ ꯑꯃꯠꯇ ꯊꯤꯒꯦ ꯍꯥꯏꯗꯨꯅ ꯈꯜꯂꯝꯃꯤꯕꯅꯤ꯫ ꯅꯪꯒꯤ ꯃꯔꯨꯞꯁꯦ ꯃꯊꯟꯇꯅ ꯍꯣꯇꯦꯜꯒꯤ ꯃꯈꯨꯠ ꯃꯇꯥꯁꯦ ꯍꯣꯠꯅꯕꯗ ꯃꯥꯁꯨ ꯌꯥꯝꯅ ꯋꯥꯖꯔꯕꯅꯤ꯫ ꯅꯪꯁꯨ ꯌꯥꯎꯔꯕꯅꯤꯅ ꯅꯪꯒꯤ ꯃꯔꯨꯞꯁꯤꯁꯨ ꯈꯔ ꯋꯥꯕ ꯐꯔꯅꯤꯗꯅ꯫ ꯐꯔꯦ, ꯅꯪ ꯍꯌꯦꯡꯗꯒꯤꯅꯦ ꯑꯩꯒꯤ ꯍꯣꯇꯦꯜ ꯑꯁꯤꯗ ꯌꯥꯎꯕ ꯂꯥꯛꯑꯣ꯫ ꯌꯥꯝ ꯅꯨꯡꯉꯥꯏꯔꯦ ꯈꯨꯔꯥ꯫ ꯐꯔꯦ ꯑꯗꯨꯗꯤ ꯈꯨꯔꯥ, ꯑꯩ ꯑꯃꯨꯛ ꯆꯠꯂꯒꯦ꯫ ꯍꯌꯦꯡꯗꯣ ꯑꯩ ꯈꯔ ꯉꯟꯅ ꯂꯥꯛꯆꯔꯒꯦ ꯈꯨꯔꯥ꯫ ꯐꯔꯦ, ꯐꯔꯦ꯫ ꯍꯌꯦꯡꯗꯣ ꯅꯪ ꯈꯔ ꯉꯟꯅꯗꯤ ꯂꯥꯛꯎꯀꯣ꯫ ꯐꯔꯦ, ꯆꯠꯂꯣ꯫ ꯍꯌꯦꯡꯗꯣ ꯈꯤꯇꯪꯗꯤ ꯉꯟꯅ ꯂꯥꯛꯎ꯫ ꯏꯕꯨꯡꯉꯣ, ꯅꯪꯒꯤ ꯃꯤꯡꯗꯤ ꯀꯔꯤ ꯀꯧꯕ? ꯈꯨꯔꯥꯗꯤ ꯉꯔꯥꯡ ꯅꯪꯒꯤ ꯃꯤꯡꯒ ꯑꯃꯠꯇ ꯍꯪꯍꯧꯗ꯭ꯔꯦ꯫ ꯈꯨꯔꯥ, ꯑꯩꯒꯤ ꯃꯤꯡꯗꯤ ꯔꯥꯖꯨ ꯀꯧꯋꯦ꯫ ꯐꯔꯦ, ꯏꯕꯨꯡꯉꯣ ꯔꯥꯖꯨ, ꯑꯗꯨꯗꯤ ꯅꯪ ꯆꯥꯗꯣ ꯈꯔ ꯂꯣꯟꯈꯠꯂꯣ꯫ ꯅꯪꯒꯤ ꯃꯔꯨꯞꯁꯤꯅ ꯃꯀꯨꯞ ꯃꯇꯥꯁꯤꯡꯁꯦ ꯂꯣꯏꯅ ꯂꯣꯏꯁꯤꯟꯖꯔꯅꯤ꯫ ꯅꯪꯗꯤ ꯂꯥꯛꯄꯗꯁꯨ ꯉꯥꯏꯔꯤꯕꯅꯤꯅ ꯃꯀꯨꯞ ꯃꯇꯥꯁꯤꯡꯁꯦ ꯂꯣꯏꯁꯤꯟꯕ ꯍꯩꯈꯤꯔꯣꯏ꯫ ꯑꯗꯨꯅ ꯅꯪ ꯆꯥꯗꯣ ꯍꯥꯟꯅ ꯂꯣꯜꯂꯨꯔꯣ꯫ ꯁꯤꯡꯗꯣ ꯈꯔ ꯀꯪꯕ ꯋꯥꯠꯄꯅꯤ꯫ ꯀꯦꯔꯣꯁꯤꯟ ꯂꯩꯕꯅꯤ, ꯀꯦꯔꯣꯁꯤꯟꯗꯣ ꯍꯩꯖꯤꯜꯂꯨ, ꯑꯗꯨꯒ ꯁꯤꯡꯗꯣ ꯈꯔ ꯀꯟꯅ ꯊꯥꯎ꯫ ꯍꯣꯏ ꯈꯨꯔꯥ, ꯑꯗꯨꯗꯤ ꯈꯨꯔꯥ, ꯑꯩ ꯆꯥ ꯂꯣꯜꯂꯨꯈꯤꯒꯦꯀꯣ꯫ ꯑꯁꯨꯝꯅ ꯔꯥꯖꯨ ꯍꯣꯇꯦꯜ ꯑꯗꯨꯗ ꯆꯥ ꯂꯣꯜꯂꯝꯃꯤ꯫ ꯍꯣꯇꯦꯜ ꯃꯄꯨꯗꯨꯅ ꯉꯁꯥꯏ ꯔꯥꯖꯨꯗ ꯁꯤꯡꯗꯣ ꯈꯔ ꯀꯟꯅ ꯊꯥꯎ, ꯀꯦꯔꯣꯁꯤꯟꯗꯣ ꯍꯩꯖꯤꯜꯂꯨ ꯍꯥꯏꯕꯗꯨꯗ ꯔꯥꯖꯨꯅ ꯄꯤꯄꯥꯗ ꯌꯥꯎꯔꯤꯕ ꯀꯦꯔꯣꯁꯤꯟꯁꯤꯡ ꯑꯗꯨꯕꯨ ꯂꯣꯏꯅ ꯍꯩꯖꯤꯜꯂꯝꯃꯤ꯫ ꯃꯗꯨꯗꯒꯤ ꯍꯣꯇꯦꯜ ꯑꯗꯨ ꯃꯩ ꯍꯧꯔꯛꯂꯝꯃꯤ꯫ ꯔꯥꯖꯨꯁꯨ ꯀꯤꯕꯅ ꯃꯄꯥꯟꯗ ꯆꯦꯟꯊꯣꯔꯛꯂꯝꯃꯤ꯫ ꯍꯣꯇꯦꯜ ꯑꯗꯨꯗ ꯆꯥ ꯊꯛꯑꯝꯕ ꯃꯤ ꯈꯨꯗꯤꯡꯃꯛꯁꯨ ꯃꯥꯒꯤ ꯃꯥꯒꯤ ꯊꯣꯛꯄ ꯂꯣꯏꯅ ꯆꯦꯟꯅꯈꯤꯔꯝꯃꯤ꯫ ꯀꯔꯤꯅꯣ ꯏꯕꯨꯡꯉꯣ ꯔꯥꯖꯨ, ꯅꯪꯅ ꯇꯧꯔꯤꯕꯁꯤꯕꯨ? ꯀꯃꯥꯏꯅ ꯇꯧꯔꯤꯅꯣ ꯁꯤꯕꯨ? ꯍꯣꯇꯦꯜꯁꯦ ꯃꯩꯅ ꯂꯣꯏꯅ ꯆꯥꯛꯑꯦꯃꯦ꯫ ꯈꯨꯔꯥ, ꯈꯨꯔꯥꯅ ꯉꯁꯥꯏ ꯑꯩꯉꯣꯟꯗ ꯁꯤꯡꯗꯣ ꯈꯔ ꯀꯟꯅ ꯊꯥꯎ, ꯀꯦꯔꯣꯁꯤꯟꯗꯣ ꯍꯩꯖꯤꯜꯂꯣ ꯍꯥꯏꯕꯗꯨꯗ ꯑꯩꯅ ꯄꯤꯄꯥꯗ ꯌꯥꯎꯔꯤꯕ ꯀꯦꯔꯣꯁꯤꯟꯁꯤꯡꯗꯣ ꯂꯣꯏꯅ ꯍꯩꯖꯤꯜꯂꯨꯕꯅꯤ꯫ ꯃꯗꯨꯗꯒꯤ ꯃꯩ ꯍꯧꯔꯛꯂꯤꯕꯅꯤ ꯈꯨꯔꯥ꯫ ꯍꯦ ꯑꯄꯪ, ꯑꯩꯅ ꯅꯉꯣꯟꯗ ꯍꯥꯏꯕꯗꯤ ꯁꯤꯡꯗꯣ ꯈꯔ ꯆꯣꯠꯄꯗꯨꯗ ꯈꯔ ꯆꯥꯛꯅꯕ ꯀꯦꯔꯣꯁꯤꯟꯗꯣ ꯈꯤꯇꯪ ꯍꯩꯖꯤꯜꯂꯣ ꯍꯥꯏꯕꯅꯤ꯫ ꯑꯗꯨꯒ ꯅꯪꯅ ꯑꯗꯨꯛ ꯌꯥꯝꯈ꯭ꯔꯕ ꯄꯤꯄꯥꯗ ꯌꯥꯎꯔꯤꯕ ꯀꯦꯔꯣꯁꯤꯟꯁꯤꯡꯗꯣ ꯂꯣꯏꯅ ꯍꯩꯖꯤꯜꯂꯕꯗꯤ ꯃꯩ ꯆꯥꯔꯛꯄ ꯇꯥꯕꯅꯤꯅꯦ꯫ ꯊꯣꯏꯕ, ꯃꯁꯤ ꯅꯨꯄꯥꯁꯦ ꯐꯥꯖꯤꯜꯂꯨ꯫ ꯍꯣꯇꯦꯜꯒꯤ ꯑꯃꯥꯡꯕ ꯄꯨꯝꯅꯃꯛ ꯃꯥꯅ ꯂꯣꯏꯅ ꯁꯤꯡꯍꯟꯒꯗꯕꯅꯤ꯫" ꯑꯍꯜ ꯑꯗꯨꯅ ꯍꯣꯇꯦꯜꯒꯤ ꯃꯥꯡꯂꯤꯕ ꯄꯨꯝꯅꯃꯛ ꯃꯉꯣꯟꯗ ꯂꯣꯏꯅ ꯁꯤꯡꯍꯟꯒꯗꯕꯅꯤ ꯍꯥꯏꯕ ꯑꯗꯨꯗ ꯔꯥꯖꯨ ꯀꯟꯅ ꯆꯦꯟꯈꯤꯔꯝꯃꯤ꯫ "ꯀꯔꯤꯅꯣ ꯑꯩꯅ ꯍꯧꯖꯤꯛ ꯇꯧꯒꯗꯧꯔꯤꯁꯤꯕꯣ? ꯍꯣꯇꯦꯜ ꯑꯃ ꯌꯥꯎꯕ ꯐꯪꯂꯦ ꯍꯥꯏꯗꯨꯅ ꯍꯔꯥꯎꯖꯔꯨꯕꯕꯨ ꯃꯩꯅ ꯆꯥꯛꯇꯅ ꯁꯤꯕꯨ ꯁꯤꯔꯝꯃꯤꯗ꯫ ꯌꯨꯝꯗꯅ ꯅꯨꯄꯤꯅ ꯍꯣꯇꯦꯜ ꯌꯥꯎꯕ ꯆꯠꯈ꯭ꯔꯕꯅꯤ, ꯄꯩꯁꯥ ꯐꯪꯂꯅꯤ ꯍꯥꯏꯗꯨꯅ ꯍꯔꯥꯎꯗꯅ ꯂꯩꯍꯧꯔꯤꯕꯅꯤꯗꯣ꯫ ꯀꯥꯟꯅꯗꯦ, ꯑꯩ ꯊꯕꯛ ꯑꯃ ꯐꯪꯅꯕ ꯊꯤꯔꯨꯗꯕ ꯌꯥꯗꯦ꯫" "ꯇꯥꯗ, ꯇꯥꯗꯒꯤ ꯊꯥꯡ ꯁꯥꯕ ꯑꯁꯤ ꯑꯩꯁꯨ ꯌꯥꯎꯖꯒꯦ꯫ ꯌꯥꯔꯒꯗꯤ ꯇꯥꯗꯅ ꯑꯩꯕꯨ ꯑꯃꯨꯛꯇ ꯌꯥꯎꯍꯟꯕꯤꯌꯨ꯫" "ꯅꯪꯕꯨ ꯊꯥꯡ ꯁꯥꯕꯁꯤꯕꯨ ꯍꯩꯕꯨ ꯍꯩꯒꯗꯔꯅꯦ?" "ꯇꯥꯗ, ꯍꯩꯅꯤꯗ꯫ ꯑꯩꯅ ꯍꯩꯇ꯭ꯔꯕꯁꯨ ꯇꯥꯗꯅ ꯍꯩꯅꯕ ꯇꯥꯛꯄꯤꯔꯒ ꯂꯣꯏꯔꯦ꯫ ꯑꯩꯁꯦ ꯊꯕꯛ ꯁꯨꯐꯝ ꯅꯣꯝꯐꯝ ꯑꯃꯠꯇ ꯂꯩꯇ꯭ꯔꯦ꯫ ꯌꯥꯔꯒꯗꯤ ꯇꯥꯗꯅ ꯑꯃꯨꯛꯇ ꯌꯥꯎꯍꯟꯕꯤꯌꯨ꯫" "ꯐꯔꯦ, ꯅꯪꯅ ꯀꯟꯅ ꯍꯥꯏꯔꯕꯅꯤꯅ ꯌꯥꯎꯍꯟꯗꯕꯁꯨ ꯅꯨꯡꯉꯥꯏꯇ꯭ꯔꯦ꯫ ꯐꯔꯦ, ꯅꯪ ꯌꯥꯎꯔꯣ꯫ ꯉꯁꯤꯗꯒꯤꯅꯦ ꯌꯥꯎꯕ ꯍꯦꯛꯇ ꯍꯧꯔꯣ꯫ ꯑꯗꯣ ꯅꯪ ꯅꯨꯡꯗꯪꯁꯦ ꯄꯥꯏꯔꯒ ꯑꯩꯅ ꯄꯥꯏꯔꯤꯕ ꯌꯣꯠꯁꯤꯒꯤ ꯃꯄꯥ ꯑꯁꯤꯗ ꯀꯟꯅ ꯑꯃꯨꯛꯇ ꯊꯥꯔꯛꯑꯣ꯫ ꯑꯩꯗꯤ ꯉꯁꯥꯏꯗꯒꯤ ꯊꯥꯕꯁꯤꯗ ꯈꯨꯠꯁꯦ ꯅꯥꯕꯅ ꯌꯥꯗ꯭ꯔꯦ꯫ ꯅꯪꯁꯨ ꯍꯩꯍꯧꯅꯕ ꯀꯟꯅ ꯑꯃꯨꯛꯇ ꯊꯥꯔꯛꯑꯣ꯫" ꯑꯁꯨꯝꯅ ꯔꯥꯖꯨꯅ ꯅꯨꯡꯗꯪ ꯑꯗꯨ ꯄꯥꯏꯔꯒ ꯌꯣꯠ ꯑꯗꯨꯗ ꯊꯥꯕꯒꯤ ꯃꯍꯨꯠꯇ ꯅꯨꯡꯗꯪ ꯑꯗꯨꯅ ꯅꯨꯄꯥ ꯑꯗꯨꯒꯤ ꯃꯈꯨꯠ ꯑꯗꯨꯗ ꯌꯥꯝ ꯀꯟꯅ ꯊꯥꯔꯝꯃꯤ꯫ "ꯏ ꯉꯥꯛꯇ ꯉꯥꯏꯔꯦꯅ ꯇꯧꯔꯤꯁꯦ꯫ ꯑꯩꯅ ꯊꯥꯔꯛꯑꯣ ꯍꯥꯏꯕꯗꯤ ꯌꯣꯠꯁꯤꯗ ꯊꯥꯔꯛꯑꯣ ꯍꯥꯏꯕꯅꯤ, ꯑꯗꯨꯒ ꯅꯪꯅ ꯑꯩꯒꯤ ꯈꯨꯠꯁꯤꯗ ꯑꯣꯏꯅ ꯊꯥꯔꯛꯏꯕꯅꯤꯅꯦ꯫ ꯊꯕꯛ ꯁꯣꯟꯕꯒ ꯂꯥꯏꯔꯤ, ꯅꯪꯗ ꯍꯥꯠꯂꯒꯦ!" ꯅꯨꯄꯥ ꯑꯗꯨꯅ ꯂꯥꯎꯔꯛꯄ ꯑꯗꯨꯗ ꯔꯥꯖꯨ ꯄꯥꯈꯠꯄꯗꯒꯤ ꯃꯍꯥꯛ ꯌꯥꯝ ꯀꯟꯅ ꯆꯦꯟꯈꯤꯔꯝꯃꯤ꯫ "ꯀꯔꯤ ꯇꯧꯔꯦ ꯇꯥꯃꯣ? ꯑꯗꯨꯛ ꯄꯥꯈꯠꯅ ꯍꯜꯂꯛꯏꯕꯗꯤ? ꯅꯪꯕꯨ ꯍꯣꯇꯦꯜ ꯌꯥꯎꯔꯨꯅꯦꯅ ꯆꯠꯈꯤꯕꯗꯥꯏꯅꯦ?" ꯑꯁꯨꯝꯅ ꯔꯥꯖꯨꯅ ꯃꯍꯥꯛꯀꯤ ꯅꯨꯄꯤ ꯊꯝꯕꯥꯜꯗ ꯊꯣꯛꯈꯤꯕ ꯊꯧꯗꯣꯛꯁꯤꯡ ꯑꯗꯨꯒꯤ ꯋꯥꯔꯤꯁꯤꯡꯗꯣ ꯃꯌꯦꯛ ꯁꯦꯡꯅ ꯂꯣꯏꯅ ꯂꯤꯔꯝꯃꯤ꯫ "ꯀꯔꯤꯅꯣ ꯇꯥꯃꯣ, ꯅꯪꯅ ꯍꯥꯏꯁꯤꯡꯁꯤꯕꯣ? ꯇꯥꯃꯣ, ꯅꯪꯁꯦ ꯑꯣꯟꯊꯣꯛꯅ ꯄꯪꯈ꯭ꯔꯦ꯫ ꯃꯤꯅꯅꯦ ꯐꯨꯕꯨ ꯐꯨꯕꯤꯔꯛꯇ꯭ꯔꯤꯁꯦ ꯌꯥꯝꯅ ꯂꯥꯏꯕꯛ ꯐꯔꯕꯅꯤ꯫" ꯐꯔꯦꯁꯦ ꯊꯝꯕꯥꯜ, ꯁꯣꯏꯈ꯭ꯔꯕꯗꯤ ꯁꯣꯏꯈ꯭ꯔꯦꯗꯅ, ꯃꯇꯨꯡ ꯁꯣꯏꯗꯅꯕ ꯇꯧꯔꯒ ꯂꯣꯏꯔꯦ꯫ ꯐꯔꯦ, ꯑꯗꯨ ꯅꯪ ꯍꯣꯔꯦꯟ ꯅꯨꯃꯤꯗꯥꯡ ꯑꯩꯒꯤ ꯆꯥꯅ ꯊꯛꯅꯕ ꯈꯔ ꯊꯧꯔꯥꯡ ꯇꯧ꯫ ꯍꯌꯦꯡꯗꯒꯤ ꯑꯩ ꯊꯪꯅꯕ ꯈꯨꯜꯗ, ꯈꯨꯜ ꯑꯁꯤꯒꯤ ꯃꯤꯌꯥꯝꯅ ꯊꯕꯛ ꯁꯨꯕ ꯆꯠꯅꯔꯤꯕ ꯃꯐꯝ ꯑꯗꯨꯗ ꯑꯩ ꯊꯕꯛ ꯁꯨꯕ ꯆꯠꯂꯒꯦ꯫ ꯃꯊꯪꯒꯤ ꯅꯨꯃꯤꯠꯇ ꯔꯥꯖꯨ ꯃꯈꯣꯏꯒ ꯊꯪꯅꯔꯤꯕ ꯈꯨꯜ ꯑꯗꯨꯗ ꯊꯕꯛ ꯁꯨꯕ ꯆꯠꯅꯕꯒꯤꯗꯃꯛꯇ ꯃꯍꯥꯛ ꯃꯌꯨꯝꯗꯒꯤ ꯊꯣꯔꯛꯂꯝꯃꯤ꯫ ꯔꯥꯖꯨꯅ ꯑꯁꯨꯝ ꯂꯥꯛꯄꯗ ꯎꯃꯪ ꯑꯃ ꯐꯥꯎꯗꯨꯅ ꯂꯥꯛꯂꯝꯃꯤ꯫ ꯎꯃꯪ ꯑꯗꯨꯗ ꯑꯍꯜ ꯑꯃ ꯇꯥꯗꯨꯅ ꯂꯩꯔꯝꯃꯤ꯫ "ꯑꯦ, ꯁꯤꯗꯤ ꯌꯥꯝꯅ ꯑꯍꯜ ꯑꯣꯏꯔꯦꯅꯦ꯫ ꯃꯥꯒꯤꯁꯤꯕꯨ ꯀꯃꯥꯏꯅ ꯇꯧꯔꯤꯕꯖꯥꯠꯅꯣ? ꯑꯣꯟꯊꯣꯛꯅ ꯅꯨꯡꯉꯥꯏꯈꯤꯗ꯭ꯔꯦꯗ꯫ ꯑꯦ, ꯁꯣꯔꯗꯤ ꯍꯣꯜꯂꯤꯅꯦ ꯃꯥꯒꯤꯁꯦ꯫" ꯑꯁꯨꯝꯅ ꯔꯥꯖꯨꯅ ꯑꯍꯜ ꯑꯗꯨꯗ ꯃꯥꯅ ꯄꯨꯔꯛꯂꯤꯕ ꯏꯁꯤꯡ ꯕꯣꯇꯜ ꯑꯗꯨ ꯂꯧꯊꯣꯛꯂꯒ ꯑꯍꯜ ꯑꯗꯨꯒꯤ ꯃꯃꯥꯏꯗ ꯈꯤꯛꯂꯝꯃꯤ꯫ ꯃꯗꯨꯗꯒꯤ ꯑꯍꯜ ꯑꯗꯨ ꯒ꯭ꯌꯥꯟ ꯈꯪꯇꯥ ꯇꯥꯔꯛꯂꯝꯃꯤ꯫ "ꯑꯕꯣꯛ, ꯑꯕꯣꯛꯀꯤꯁꯤꯕꯨ ꯀꯃꯥꯏꯅ ꯇꯧꯔꯤꯕꯅꯣ? ꯑꯩꯅ ꯑꯁꯨꯝ ꯂꯥꯛꯄꯗ ꯑꯕꯣꯛꯁꯦ ꯎꯃꯪ ꯑꯁꯤꯗ ꯒ꯭ꯌꯥꯟ ꯃꯥꯡꯗꯨꯅ ꯇꯥꯗꯨꯅ ꯂꯩꯔꯝꯃꯤ꯫" "ꯏꯕꯨꯡꯉꯣ, ꯑꯕꯣꯛꯁꯦ ꯉꯁꯤ ꯅꯣꯡ ꯅꯤꯅꯤ ꯁꯨꯔꯦ ꯄꯨꯛ ꯑꯁꯤꯗ ꯀꯔꯤꯝꯇ ꯇꯥꯔꯛꯇꯕ꯫ ꯑꯕꯣꯛꯁꯦ ꯋꯥꯕ ꯍꯦꯟꯃꯟꯈꯤꯗꯅ ꯑꯗꯨꯝ ꯒ꯭ꯌꯥꯟ ꯃꯥꯡꯈ꯭ꯔ ꯃꯥꯜꯂꯦ꯫" "ꯑꯕꯣꯛ, ꯑꯗꯨꯗꯤ ꯅꯁꯨ ꯅꯨꯄꯤꯅ ꯑꯩꯅ ꯂꯝꯁꯥꯡ ꯆꯠꯄꯗ ꯋꯥꯔꯛꯂꯕꯗꯤ ꯆꯥꯅꯕꯅꯦ ꯍꯥꯏꯗꯨꯅ ꯇꯟ ꯈꯔ ꯍꯥꯞꯄꯛꯑꯦ꯫ ꯃꯁꯤ ꯑꯕꯣꯛ ꯑꯣꯏꯅ ꯆꯥꯖꯔꯣ꯫" ꯑꯁꯨꯝꯅ ꯔꯥꯖꯨꯅ ꯃꯍꯥꯛꯅ ꯆꯥꯅꯕꯅꯦ ꯄꯨꯔꯛꯂꯤꯕ ꯇꯜ ꯑꯗꯨ ꯍꯅꯨꯕꯤ ꯑꯗꯨꯗ ꯑꯣꯏꯅ ꯄꯤꯖꯔꯝꯃꯤ꯫ "ꯑꯣꯟꯊꯣꯛꯅ ꯅꯨꯡꯉꯥꯏꯈ꯭ꯔꯦꯗ ꯏꯁꯨ ꯊꯦꯡꯅꯕꯁꯦ꯫ ꯑꯕꯣꯛꯀꯤ ꯑꯔꯥꯡ ꯈꯧꯔꯥꯡꯕ ꯂꯩꯔꯝꯕ ꯑꯗꯣ ꯄꯨꯡꯀꯣꯛ ꯍꯦꯛ ꯀꯣꯛꯏꯗ꯫ ꯑꯗꯨ ꯏꯕꯨꯡꯉꯣ, ꯑꯩꯅꯗꯤ ꯅꯪꯒꯤ ꯇꯟꯗꯣ ꯂꯣꯏꯅ ꯆꯥꯊꯣꯛꯄꯤꯈ꯭ꯔꯦ꯫ ꯅꯪꯗꯤ ꯍꯣꯔꯦꯟ ꯂꯝꯕꯦꯟꯗ ꯀꯔꯤ ꯆꯥꯗꯣꯔꯤꯕ?" "ꯑꯕꯣꯛ, ꯅꯁꯨꯒꯤꯗꯤ ꯀꯔꯤꯝꯇ ꯈꯟꯕꯤꯔꯨꯔꯅꯨ꯫ ꯑꯕꯣꯛꯀꯤ ꯑꯔꯥꯡ ꯈꯧꯔꯥꯡꯕ ꯑꯗꯣ ꯀꯣꯛꯂꯒ ꯂꯣꯏꯔꯦ꯫ ꯅꯁꯨꯗꯤ ꯀꯣꯟꯅ ꯊꯕꯛ ꯃꯐꯝ ꯌꯧꯔꯒ ꯆꯥꯔꯒ ꯂꯣꯏꯔꯦ, ꯑꯕꯣꯛ꯫" "ꯑꯣꯟꯊꯣꯛꯅ ꯅꯨꯡꯉꯥꯏꯈ꯭ꯔꯦꯗ꯫ ꯏꯁꯨꯒꯤ ꯋꯥꯍꯩ ꯑꯁꯦ ꯇꯥꯕꯗ ꯑꯕꯣꯛ ꯄꯨꯄꯦꯟ ꯄꯦꯜꯂꯦ꯫ ꯑꯗꯣ ꯏꯁꯨꯒꯤ ꯊꯕꯛ ꯃꯐꯝꯗꯤ ꯀꯗꯥꯏꯗꯅꯣ, ꯑꯕꯣꯛꯇ ꯍꯥꯏꯌꯣ꯫" "ꯑꯕꯣꯛ, ꯊꯕꯛ ꯃꯐꯝꯒ ꯈꯪꯗꯔꯤꯗ꯫ ꯊꯪꯅꯕ ꯈꯨꯜ ꯑꯁꯤꯗ ꯊꯕꯛ ꯁꯨꯕ ꯌꯥꯎꯒꯦ ꯍꯥꯏꯗꯨꯅ ꯊꯤꯕ ꯂꯥꯛꯏꯕꯅꯤ꯫ ꯑꯩꯁꯨ ꯊꯕꯛ ꯃꯐꯝꯗꯣ ꯀꯗꯥꯏꯗꯅꯣ ꯍꯥꯏꯕꯗꯤ ꯆꯞ ꯆꯥꯕ ꯈꯪꯗ꯭ꯔꯤ, ꯑꯕꯣꯛ꯫" "ꯐꯔꯦ, ꯑꯗꯨꯗꯤ ꯑꯕꯣꯛꯅꯦ ꯅꯪꯒꯤ ꯊꯕꯛ ꯁꯨꯐꯝ ꯑꯗꯣ ꯇꯥꯛꯄꯤꯔꯒꯦ꯫ ꯑꯕꯣꯛꯁꯨꯅꯦ ꯊꯪꯅꯕ ꯈꯨꯜ ꯑꯁꯤꯗꯒꯤꯅꯤ꯫ ꯑꯕꯣꯛ ꯍꯣꯏꯒꯤ ꯑꯗ꯭ꯋꯥꯏꯗꯅꯦ ꯊꯕꯛ ꯁꯨꯕ ꯅꯪꯒꯨꯝꯕ ꯀꯌꯥ ꯑꯃ ꯂꯩ꯫ ꯑꯕꯣꯛ ꯇꯥꯛꯄꯤꯔꯒꯦ, ꯑꯕꯣꯛꯀꯤ ꯇꯨꯡꯗ ꯏꯟꯅꯔꯛꯑꯣ꯫" ꯑꯣꯟꯊꯣꯛꯅ ꯅꯨꯡꯉꯥꯏꯖꯈ꯭ꯔꯦꯗ ꯑꯕꯣꯛ꯫ ꯅꯁꯨꯁꯨ ꯀꯗꯥꯏꯗꯅꯣ ꯊꯕꯛ ꯁꯨꯐꯝ ꯊꯤꯔꯨꯗꯣꯏꯁꯦ ꯈꯟ ꯈꯟꯗꯅ ꯂꯥꯛꯏꯕꯅꯤ꯫ ꯑꯕꯣꯛ ꯊꯦꯡꯅꯕꯁꯦ ꯅꯁꯨ ꯌꯥꯝꯅ ꯅꯨꯡꯉꯥꯏꯖꯔꯦ꯫ ꯑꯕꯣꯛ ꯃꯥꯡ ꯊꯥꯕꯤꯔꯣ꯫ ꯅꯁꯨ ꯇꯨꯡꯗ ꯂꯥꯛꯆꯔꯒꯦ ꯑꯕꯣꯛ꯫" "ꯑꯕꯣꯛ, ꯀꯔꯤꯅꯣ? ꯑꯕꯣꯛꯅ ꯅꯁꯨꯗ ꯊꯕꯛ ꯁꯨꯐꯝ ꯇꯥꯛꯄꯤꯅꯤ ꯍꯥꯏꯗꯨꯅ ꯄꯨꯔꯛꯂꯒ ꯁꯨꯔꯨꯡ ꯃꯅꯨꯡ ꯑꯁꯤꯗ ꯑꯣꯏꯅ ꯄꯨꯁꯟꯕꯤꯔꯤꯁꯤꯕꯨ ꯀꯔꯤꯒꯤꯅꯣ ꯑꯕꯣꯛ?" "ꯏꯕꯨꯡꯉꯣ, ꯑꯕꯣꯛꯅ ꯅꯪꯕꯨ ꯁꯨꯔꯨꯡ ꯃꯅꯨꯡ ꯑꯁꯤꯗ ꯄꯨꯁꯜꯂꯛꯏꯕꯗꯤ ꯃꯁꯤꯗ ꯂꯩꯔꯤꯕ ꯁꯅꯥ ꯂꯨꯄꯥꯁꯤꯡ ꯑꯁꯦ ꯅꯪꯉꯣꯟꯗ ꯑꯕꯣꯛꯅ ꯄꯤꯒꯦ ꯍꯥꯏꯗꯨꯅ ꯄꯨꯁꯜꯂꯛꯏꯕꯅꯤ꯫ ꯃꯇꯝ ꯀꯨꯏꯔꯕꯅꯤ ꯑꯕꯣꯛꯅ ꯅꯪꯗꯧꯅ ꯊꯃꯣꯏ ꯁꯦꯡꯕ ꯃꯤꯁꯛ ꯑꯃꯠꯇ ꯊꯦꯡꯅꯔꯕꯗꯤ ꯁꯅꯥ ꯂꯨꯄꯥꯁꯤꯡ ꯑꯁꯤꯕꯨ ꯈꯨꯠꯁꯤꯟꯅꯒꯦ ꯍꯥꯏꯗꯨꯅ ꯉꯥꯏꯔꯛꯂꯤꯕ꯫ ꯉꯁꯤꯗꯤ ꯏꯁꯨ ꯊꯦꯡꯅꯔꯦꯗꯅ, ꯑꯗꯨꯅ ꯑꯕꯣꯛꯅ ꯏꯁꯨꯗ ꯁꯅꯥ ꯂꯨꯄꯥꯁꯤꯡ ꯑꯁꯦ ꯂꯣꯏꯅ ꯈꯨꯠꯁꯤꯟꯅꯔꯗꯕꯅꯤ꯫" "ꯌꯥꯔꯦꯗ ꯑꯕꯣꯛ, ꯅꯁꯨ ꯁꯅꯥ ꯂꯨꯄꯥꯁꯤꯡꯁꯦ ꯑꯃꯠꯇ ꯄꯥꯝꯖꯗꯦ꯫ ꯑꯕꯣꯛ ꯑꯗꯨꯝ ꯊꯝꯖꯟꯖꯔꯣ꯫ ꯑꯕꯣꯛꯅꯅꯦ ꯑꯩꯒꯤ ꯊꯕꯛ ꯁꯨꯐꯝ ꯇꯥꯛꯄꯤꯒꯅꯤ ꯍꯥꯏꯕꯗꯣ ꯃꯗꯨꯇꯪ ꯇꯥꯛꯄꯤꯌꯣ ꯑꯕꯣꯛ꯫" "ꯏꯕꯨꯡꯉꯣ, ꯅꯪ ꯁꯅꯥ ꯂꯨꯄꯥꯁꯤꯡꯁꯦ ꯂꯧꯗꯕ ꯌꯥꯔꯣꯏ꯫ ꯅꯪꯅ ꯑꯕꯣꯛꯀꯤ ꯃꯇꯦꯡ ꯄꯥꯡꯕꯤꯔꯕꯅꯤꯅ ꯑꯕꯣꯛꯅꯁꯨ ꯅꯪꯒꯤꯗꯃꯛꯇ ꯃꯇꯦꯡ ꯄꯥꯡꯕꯅꯤ ꯍꯥꯏꯅ ꯈꯜꯂꯨ꯫ ꯅꯪꯅꯦ ꯁꯅꯥ ꯂꯨꯄꯥꯁꯤꯡ ꯑꯁꯦ ꯅꯪꯒꯤ ꯈꯥꯎꯗꯨꯗ ꯂꯣꯏꯅ ꯍꯥꯞꯆꯤꯟꯖꯔꯣ꯫" "ꯑꯦ, ꯑꯕꯣꯛꯁꯤ ꯃꯥꯡꯈ꯭ꯔꯦꯅꯦ꯫ ꯑꯩꯕꯨ ꯑꯁꯨꯛ ꯌꯥꯝꯕ ꯁꯅꯥ ꯂꯨꯄꯥ ꯑꯁꯤꯕꯨ ꯄꯨꯈꯤꯗꯔꯅꯦ? ꯑꯕꯣꯛꯅꯗꯤ ꯊꯃꯣꯏ ꯁꯦꯡꯅ ꯄꯤꯔꯝꯕꯅꯤ꯫ ꯀꯥꯟꯅꯗꯦ, ꯑꯩ ꯁꯅꯥ ꯂꯨꯄꯥꯁꯤꯡꯁꯦ ꯄꯨꯔꯒ ꯍꯦꯛꯇ ꯍꯟꯈ꯭ꯔꯒꯦ꯫ ꯊꯕꯛ ꯋꯥꯅ ꯁꯨꯔꯨꯗꯣꯏ ꯁꯔꯨꯛꯄꯨꯗꯤ ꯑꯕꯣꯛꯅ ꯑꯁꯨꯛ ꯐꯖꯅ ꯊꯃꯣꯏ ꯁꯦꯡꯅ ꯄꯤꯔꯝꯃꯕꯁꯤꯕꯨ ꯀꯥꯟꯅꯗꯦ, ꯑꯩ ꯄꯨꯈ꯭ꯔꯒꯦ ꯍꯦꯛꯇ꯫" ꯑꯁꯨꯝꯅ ꯔꯥꯖꯨꯅ ꯁꯅꯥ ꯂꯨꯄꯥꯁꯤꯡ ꯑꯗꯨꯕꯨ ꯃꯍꯥꯛꯀꯤ ꯈꯥꯎ ꯑꯗꯨꯗ ꯍꯥꯞꯆꯤꯜꯂꯒ ꯃꯍꯥꯛꯅ ꯃꯌꯨꯝꯗ ꯄꯨꯗꯨꯅ ꯂꯥꯛꯂꯝꯃꯤ꯫ ꯃꯇꯝ ꯈꯔꯒꯤ ꯇꯨꯡꯗ ꯔꯥꯖꯨ ꯃꯈꯣꯏꯒꯤ ꯈꯨꯜ ꯑꯗꯨꯗ ꯍꯣꯇꯦꯜ ꯑꯆꯧꯕ ꯑꯃ ꯐꯝꯂꯗꯨꯅ ꯃꯍꯥꯛ ꯆꯥꯕ ꯊꯛꯄ ꯋꯥꯠꯇꯕ ꯃꯈꯩ ꯌꯥꯝ ꯅꯨꯡꯉꯥꯏ ꯌꯥꯏꯐꯅ ꯄꯥꯟꯈꯤꯔꯝꯃꯤ꯫